7 बज गया। नहीं खाएगा तू? खाएगा, खाएगा। मैं थोड़ा यूट्यूब पे आधा घंटा लाइव करना है, उसके बाद। ꯁꯂꯥꯝ ꯑꯂꯩꯀꯨꯝ, ꯀꯅꯥ ꯀꯅꯥ ꯂꯩꯕꯅꯣ ꯃꯌꯥꯝ? ꯊꯣꯛꯄꯤꯔꯛꯑꯣ ꯃꯌꯥꯝ, ꯄꯥꯎ ꯃꯆꯥ ꯃꯆꯥ ꯈꯔꯇꯪ ꯑꯗꯨꯝ ꯄꯤꯖꯔꯝꯃꯒꯦ ꯃꯌꯥꯝꯗ꯫ ꯑꯗꯨꯝ ꯄꯥꯔꯒ ꯄꯤꯔꯝꯃꯒꯦꯗ ꯉꯁꯤꯗꯤ ꯄꯥꯎꯁꯦ꯫ ꯑꯩꯁꯨ ꯏꯈꯠꯍꯧꯗ꯭ꯔꯦ꯫ ꯌꯥꯝ ꯁꯥꯊꯤꯅ ꯍꯧꯖꯤꯛ ꯀꯩꯅꯣ ꯃꯅꯨꯡꯁꯤꯗ ꯄꯣꯂꯤꯇꯤꯛꯁꯁꯦ ꯌꯥꯝ ꯁꯥꯊꯤꯅ ꯀꯟꯅ ꯇꯧꯔꯦ꯫ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯄꯣꯂꯤꯇꯤꯛꯁꯁꯦ ꯌꯥꯝ ꯁꯥꯊꯤꯅ ꯀꯟꯅ ꯇꯧꯔꯦ꯫ ꯄꯥꯎꯁꯤꯗꯤ ꯃꯌꯥꯝ ꯑꯃꯅꯤ ꯃꯥꯅ ꯁꯤꯗ ꯑꯞꯗꯦꯠ ꯇꯧꯔꯛꯈ꯭ꯔꯤꯁꯦ꯫ ꯌꯥꯝꯈ꯭ꯔꯦ ꯄꯥꯎꯁꯦ꯫ ꯃꯗꯨꯗ ꯌꯥꯝ ꯁꯥꯊꯤꯅ ꯃꯤꯁꯨ ꯀꯩꯅꯣꯝꯁꯨ ꯑꯣꯏꯔꯦ, ꯁꯍꯤꯗꯁꯨ ꯑꯣꯏꯔꯦ꯫ ꯑꯗꯨꯗꯩꯗꯤ ꯍꯧꯖꯤꯛꯅꯕꯨ ꯀꯔꯤ ꯃꯑꯣꯡꯗꯅꯣ ꯍꯥꯏꯕꯗ, ꯌꯥꯝꯅ ꯏꯝꯄꯣꯔꯇꯦꯟ ꯑꯣꯏꯔꯤꯁꯦ ꯃꯈꯣꯏ ꯃꯅꯨꯡꯁꯤꯗ ꯍꯧꯖꯤꯛ꯫ ꯁꯤ ꯌꯥꯝꯅ ꯈꯟꯅꯅꯤꯡꯉꯥꯏ ꯋꯥꯅꯤꯀꯣ꯫ ꯀꯝ ꯇꯧꯔꯦ ꯍꯥꯏꯕꯗ, ꯔꯥꯐꯥꯔꯣꯝꯗ, ꯁꯦꯟꯇ꯭ꯔꯦꯜ ꯒꯥꯖꯥꯗꯒꯤ ꯃꯥꯗ꯭ꯔꯩꯗꯤ ꯑꯩꯈꯣꯏꯒꯤ ꯅꯣꯔꯠ ꯒꯥꯖꯥꯗꯒꯤ ꯃꯤ ꯃꯈꯩꯁꯦ ꯂꯣꯏꯅ ꯑꯩꯈꯣꯏꯒꯤ ꯔꯥꯐꯥꯔꯣꯝꯗꯅꯦ, ꯁꯥꯎꯠ ꯒꯥꯖꯥꯔꯣꯝꯗ ꯂꯣꯏꯅ ꯏꯟꯊꯣꯔꯛꯂꯦ ꯃꯤ ꯃꯈꯩꯁꯦ꯫ ꯀꯔꯤꯒꯤ ꯍꯥꯏꯕꯗꯤ ꯍꯧꯖꯤꯛ ꯔꯥꯐꯥ ꯕꯣꯔꯗꯔ ꯃꯅꯥꯛꯁꯦ ꯑꯁꯤꯗꯅꯤ ꯑꯩꯈꯣꯏꯒꯤ ꯆꯥꯅꯤꯡꯉꯥꯏ ꯊꯛꯅꯤꯡꯉꯥꯏ꯫ ꯁꯤꯁꯨ ꯑꯃꯦꯔꯤꯀꯥꯒꯤ ꯃꯈꯣꯏꯒꯤ ꯒ꯭ꯔꯨꯞ ꯑꯃꯈꯛꯅ ꯆꯥꯅꯤꯡꯉꯥꯏ ꯊꯛꯅꯤꯡꯉꯥꯏꯁꯦ ꯌꯦꯜꯕꯅꯤ꯫ ꯑꯗꯨ ꯑꯍꯣꯝꯗꯒꯤ ꯃꯤ ꯃꯈꯩꯁꯦ ꯑꯗꯨꯝ ꯊꯦꯝꯗꯅ ꯊꯦꯝꯗꯅ, ꯃꯦꯁꯦꯖꯁꯤ ꯌꯥꯝ ꯂꯥꯛꯈ꯭ꯔꯦ, ꯑꯗꯣ ꯀꯔꯣꯝ ꯀꯔꯣꯝꯗꯒꯤꯅꯣ ꯈꯪꯗ꯭ꯔꯦ꯫ ꯅꯥꯀꯜ ꯑꯃꯗꯒꯤ ꯏꯟꯊꯣꯛ ꯏꯟꯊꯣꯛꯇꯅ ꯑꯩꯈꯣꯏꯒꯤ ꯔꯥꯐꯥ ꯕꯣꯔꯗꯔ ꯁꯣꯝꯗ, ꯔꯥꯐꯥꯁꯤ, ꯃꯦꯁꯦꯖ, ꯃꯦꯁꯦꯖ꯫ ꯔꯥꯐꯥ ꯕꯣꯔꯗꯔꯁꯤꯅꯕꯨ ꯀꯔꯤ ꯃꯑꯣꯡꯗꯅꯣ ꯍꯥꯏꯕꯗ, ꯃꯁꯔꯒ ꯊꯪꯅꯔꯤꯕꯅꯤꯗ ꯔꯥꯐꯥ ꯕꯣꯔꯗꯔꯁꯦ꯫ ꯃꯁꯔꯒꯤ ꯕꯣꯔꯗꯔꯅꯦꯕ ꯔꯥꯐꯥꯁꯦ꯫ ꯃꯁꯔꯒ ꯍꯦꯛ ꯊꯪꯅꯔꯤꯕꯅꯤ꯫ ꯁꯤꯗꯅꯤ ꯑꯩꯈꯣꯏꯒꯤ ꯐꯤꯂꯤꯗꯦꯜꯐꯤ ꯀꯣꯔꯤꯗꯣꯔ ꯍꯥꯏꯅ ꯈꯔ ꯂꯩꯔꯤꯗꯣ꯫ ꯑꯗꯨꯅ ꯃꯈꯣꯏꯅ ꯑꯍꯣꯝꯗꯒꯤ ꯁꯦꯟꯇ꯭ꯔꯦꯜ ꯑꯃꯁꯨꯡ ꯅꯣꯔꯠꯇ ꯏꯟꯊꯣꯔꯛꯏꯁꯤꯅꯕꯨ ꯀꯔꯤꯒꯤꯅꯣ ꯍꯥꯏꯕꯗ, ꯊꯣꯛꯂꯛꯄꯩ ꯃꯇꯨꯡꯗꯗꯤ ꯆꯪꯕꯗꯤ ꯌꯥꯔꯔꯣꯏ꯫ ꯊꯣꯛꯂꯛꯈ꯭ꯔꯗꯤ ꯑꯍꯣꯝꯗꯒꯤ ꯁꯦꯟꯇ꯭ꯔꯦꯜ ꯑꯃꯁꯨꯡ ꯅꯣꯔꯠꯇꯩ ꯊꯣꯛꯂꯛꯄ ꯇꯥꯈ꯭ꯔꯒꯗꯤ ꯃꯈꯣꯏꯁꯤ ꯃꯗꯨꯗ ꯑꯩꯈꯣꯏ ꯆꯥꯅꯤꯡꯉꯥꯏ ꯊꯛꯅꯤꯡꯉꯥꯏꯁꯤ ꯍꯧꯖꯤꯛꯀꯤ ꯁꯥꯎꯠꯁꯤꯗ ꯑꯩꯈꯣꯏꯒꯤ ꯆꯥꯅꯤꯡꯉꯥꯏ ꯊꯛꯅꯤꯡꯉꯥꯏꯁꯤ ꯂꯧꯕꯒꯤ ꯇꯨꯡꯗ, ꯆꯥꯗ꯭ꯔꯤ, ꯆꯥꯔꯅꯤ ꯉꯥꯏꯍꯥꯛꯇꯪ, ꯑꯩ ꯂꯥꯏꯚꯁꯤ ꯇꯧꯔꯝꯒꯅꯤꯅꯦ꯫ ꯆꯥꯛ ꯊꯣꯡꯕꯅ ꯂꯣꯏꯔꯦ꯫ ꯃꯣꯜꯕꯤ ꯖꯨꯕꯦꯔ, ꯁꯂꯥꯝ ꯑꯂꯩꯀꯨꯝ꯫ ꯑꯗꯨ ꯆꯥꯔ ꯊꯛꯂꯅꯤ꯫ ꯑꯗꯨ ꯃꯇꯝ ꯑꯃꯈꯛꯇꯪ, ꯃꯤꯅꯤꯠ 15 20 ꯈꯛꯇꯪꯒꯤ ꯑꯗꯨꯝ ꯀꯩꯅꯣꯝꯁꯦ ꯄꯤꯔꯝꯒꯅꯤ, ꯑꯞꯗꯦꯠꯁꯦ꯫ ꯏꯔꯥꯟꯒꯤꯁꯨ ꯌꯥꯎꯔꯦ꯫ ꯑꯗꯨ ꯃꯈꯣꯏꯅ ꯍꯧꯖꯤꯛ ꯁꯤꯜꯂꯤꯁꯤꯅꯕꯨ ꯊꯣꯛꯂꯛꯄꯩ ꯃꯇꯨꯡꯗꯗꯤ ꯍꯟꯅꯗꯤ ꯆꯪꯕ ꯌꯥꯔꯔꯣꯏ꯫ ꯍꯟꯅ ꯆꯪꯕ ꯌꯥꯗ꯭ꯔꯒꯗꯤ ꯀꯔꯤ ꯑꯣꯏꯅꯤ ꯍꯥꯏꯕꯗ, ꯔꯥꯐꯥꯗꯒꯤ ꯃꯁꯔꯂꯣꯝ ꯆꯪꯈꯤꯅꯕ, ꯑꯗꯩ ꯅꯥꯀꯜ ꯑꯃꯗ ꯏꯟꯊꯣꯛꯈꯤꯅꯕ, ꯑꯗꯨꯒ ꯑꯍꯣꯝꯒꯤ ꯁꯥꯏꯠꯁꯤꯅꯕꯨ ꯁꯦꯟꯇ꯭ꯔꯦꯜ ꯑꯃꯁꯨꯡ ꯅꯣꯔꯠꯁꯤꯅꯕꯨ ꯃꯈꯣꯏꯅ ꯄꯨꯔꯥ ꯀꯕꯖꯥ ꯇꯧꯍꯧꯕ, ꯃꯈꯣꯏꯒꯤ ꯈꯨꯠꯇ ꯆꯜꯍꯧꯕ, ꯑꯗꯨꯒꯤ ꯂꯝꯕꯤꯅꯦꯕ꯫ ꯑꯁꯤꯁꯨ ꯀꯩꯅꯣꯝꯒꯤ, UNꯒꯤ ꯑꯌꯥꯕ ꯌꯥꯎꯗꯕꯤꯗ ꯃꯈꯣꯏ ꯌꯨꯅꯥꯏꯇꯦꯗ ꯁ꯭ꯇꯦꯠꯀꯤ, ꯑꯃꯦꯔꯤꯀꯥꯒꯤ ꯕꯦꯛꯗꯣꯔꯗꯒꯤ, ꯃꯇꯨꯡꯒꯤ ꯊꯣꯡꯂꯣꯝꯗꯒꯤ ꯍꯧꯖꯤꯛꯀꯤ ꯒ꯭ꯔꯨꯞꯁꯤꯡꯅ ꯑꯩꯈꯣꯏꯒꯤ ꯍꯧꯖꯤꯛꯀꯤ ꯑꯆꯥ ꯑꯊꯛꯁꯦ ꯌꯦꯜꯕꯒꯤ ꯃꯈꯣꯏꯅ ꯁꯤꯁꯨ ꯄ꯭ꯂꯦꯅꯤꯡ ꯏꯖꯔꯥꯌꯦꯜꯒ ꯃꯅꯨꯡꯗ ꯇꯥꯟꯅꯔꯒ ꯉꯁꯥꯏꯒꯤ ꯃꯤꯆꯝ ꯃꯈꯩꯁꯦ, ꯒꯖꯥ ꯃꯅꯨꯡꯗ ꯂꯩꯔꯤꯕ ꯃꯤꯆꯝ ꯐꯤꯂꯤꯁꯇꯤꯅꯤ ꯃꯈꯩꯁꯦ ꯁꯦꯟꯇ꯭ꯔꯦꯜ ꯑꯃꯁꯨꯡ ꯅꯣꯔꯠꯁꯤꯗꯒꯤ ꯏꯟꯊꯣꯔꯛꯂꯒ ꯁꯥꯎꯠꯇꯒꯤ ꯑꯗꯨꯝ ꯑꯣꯏꯔꯒ ꯔꯥꯐꯥ ꯑꯣꯏꯔꯒ ꯑꯗꯨꯝ ꯃꯁꯔ ꯁꯣꯝꯗ ꯆꯪꯈꯤꯅꯕ ꯍꯥꯏꯅ ꯁꯤꯒꯤ ꯄ꯭ꯂꯦꯅꯤꯡꯁꯦ ꯇꯧꯔꯛꯏꯅꯦꯕ꯫ ꯑꯣ, ꯆꯥꯖꯜꯂꯣ, ꯆꯥꯖꯜꯂꯣ, ꯖꯦ ꯇꯤꯖꯤ ꯆꯥꯖꯜꯂꯣ꯫ ꯑꯗꯨꯅ ꯃꯈꯣꯏꯅ ꯄ꯭ꯂꯦꯅꯤꯡ ꯁꯤꯜꯂꯛꯏꯁꯦ꯫ ꯑꯗꯨꯒꯤ ꯃꯊꯛꯇ ꯍꯧꯖꯤꯛ ꯅꯨꯃꯤꯠ ꯀꯩꯅꯣꯝꯅꯤꯁꯤꯗ ꯅꯨꯃꯤꯠ 100 ꯗꯤꯟ, 100 ꯗꯤꯟ ꯅꯠꯇꯦ, ꯁꯤꯗ ꯍꯧꯖꯤꯛꯀꯤ ꯑꯩꯈꯣꯏꯒꯤ ꯁꯤꯁꯐꯥꯌꯔꯒꯤ ꯋꯥꯁꯤꯅꯕꯨ ꯀꯔꯤ ꯃꯑꯣꯡꯗ ꯍꯥꯏꯕꯕꯨ, ꯑꯍꯥꯟꯕꯗ ꯄꯥꯎꯁꯤ ꯊꯣꯛꯄꯤꯔꯦ, ꯁꯤꯁꯐꯥꯌꯔꯁꯤ ꯅꯨꯃꯤꯠ 70 ꯗꯦꯖꯀꯤ ꯁꯤꯁꯐꯥꯌꯔ ꯑꯁꯤꯗꯅꯕꯨ ꯀꯔꯤ ꯃꯑꯣꯡꯗ ꯍꯥꯏꯕꯕꯨ, ꯃꯤꯑꯣꯏ 10, ꯑꯍꯥꯟꯕꯗ ꯃꯤꯑꯣꯏ ꯃꯉꯥ, ꯃꯊꯪꯗ ꯃꯤꯑꯣꯏ ꯃꯉꯥ, ꯑꯗꯨꯒ ꯂꯣꯒꯦꯗ ꯑꯗꯨꯒꯤ ꯃꯑꯣꯡꯗ ꯃꯤꯑꯣꯏ ꯃꯉꯥ ꯃꯉꯥ ꯇꯧꯔꯒ ꯊꯥꯗꯣꯛꯄ, ꯍꯃꯥꯁꯀꯤ ꯇꯔꯞꯇꯒꯤ, ꯑꯜ ꯀꯥꯁꯤꯝꯒꯤ ꯇꯔꯞꯇꯒꯤ꯫ ꯑꯗꯨꯅ ꯍꯧꯖꯤꯛ ꯀꯔꯤ ꯍꯥꯏꯔꯤ ꯍꯥꯏꯕꯗ, ꯃꯈꯣꯏꯒꯤ ꯍꯧꯖꯤꯛꯀꯤ ꯁꯤꯁꯐꯥꯌꯔꯒꯤ ꯋꯥꯔꯤ ꯁꯥꯟꯅꯕ ꯑꯃꯦꯔꯤꯀꯥꯒꯤ ꯃꯈꯣꯏꯒꯤ ꯃꯀꯣꯛ ꯆꯤꯡꯕ ꯃꯈꯩꯗꯨꯅ ꯀꯔꯤ ꯍꯥꯏꯔꯤ ꯍꯥꯏꯕꯗ, 60 ꯗꯦꯖ, 60ꯒ 70ꯒꯅꯤ ꯍꯧꯖꯤꯛ ꯄꯟꯅꯔꯤꯁꯦ꯫ ꯁꯤꯁꯐꯥꯌꯔ ꯇꯧꯅꯤꯕ ꯑꯃꯦꯔꯤꯀꯥꯒꯤ ꯀꯥꯡꯕꯨ, ꯏꯖꯔꯥꯌꯦꯜ ꯀꯥꯡꯕꯨꯁꯤꯅꯕꯨ ꯔꯤꯖꯦꯛ ꯇꯧꯔꯛꯂꯦ 70 ꯗꯦꯖꯁꯦ꯫ ꯃꯈꯣꯏꯅ ꯍꯥꯏꯔꯤꯕ 60 ꯗꯦꯖ꯫ ꯍꯃꯥꯁ ꯑꯃꯁꯨꯡ ꯑꯗꯨꯗꯩꯗꯤ ꯃꯈꯣꯏꯒꯤ ꯑꯜ ꯑꯛꯁꯥ ꯇꯦꯂꯤꯚꯤꯖꯟꯗ ꯔꯤꯄꯣꯔꯠ ꯊꯣꯛꯂꯛꯄꯁꯤꯅ ꯍꯥꯏꯔꯤꯕꯅꯕꯨ 70 ꯗꯦꯖ꯫ 60ꯒ 70ꯒ ꯁꯤꯗ ꯍꯧꯖꯤꯛ ꯐꯥꯎꯕ ꯁꯤꯁꯐꯥꯌꯔꯁꯤ ꯌꯥꯟꯗꯗꯅ ꯂꯩꯌꯦꯕ꯫ ꯑꯗꯨꯒ ꯂꯣꯒꯦꯗ ꯍꯨꯇꯤꯒꯤ ꯇꯔꯞꯇꯒꯤꯁꯨ ꯇꯦꯜ ꯑꯕꯤꯕꯇ ꯍꯨꯇꯤꯒꯤ ꯇꯔꯞꯇꯩ ꯑꯩꯈꯣꯏꯒꯤ ꯃꯤꯁꯥꯏꯜ ꯑꯦꯇꯦꯛ, ꯁꯤ ꯇꯧꯏ, ꯃꯥꯗꯨ ꯏꯟꯇꯔꯁꯦꯞ ꯇꯧꯏ ꯍꯥꯏꯅ ꯃꯈꯣꯏꯅ ꯍꯥꯏꯈ꯭ꯔꯦ꯫ ꯑꯗꯨꯒ ꯂꯣꯒꯦꯗ ꯑꯜ ꯀꯥꯁꯤꯝꯅ ꯍꯧꯖꯤꯛꯀꯤ ꯖꯕꯂꯤꯌꯥ ꯍꯥꯏꯔꯤꯕ ꯃꯐꯝꯁꯤꯗ ꯃꯈꯣꯏꯒꯤ ꯃꯔꯀꯥꯕꯥ ꯇꯦꯡ, ꯃꯈꯣꯏ ꯃꯤ ꯑꯃ ꯁꯤꯕꯒꯤ ꯋꯥꯅꯤ꯫ ꯏꯖꯔꯥꯌꯦꯜꯒꯤ ꯂꯦꯡ ꯍꯥꯏꯒꯠꯄ IDFꯀꯤ ꯂꯥꯟꯃꯤ ꯑꯃ ꯁꯤꯕꯒꯤ ꯋꯥꯅꯤ꯫ ꯍꯧꯖꯤꯛꯀꯤ ꯑꯦꯛꯁꯄ꯭ꯂꯣꯁꯤꯞ ꯃꯔꯀꯥꯕꯥ ꯇꯦꯡ ꯃꯈꯣꯏꯒꯤ ꯚꯦꯍꯤꯀꯜꯁꯤꯗ 105 ꯌꯥꯁꯤꯟꯗꯨꯅ ꯂꯥꯟꯁꯦ ꯇꯧꯕꯅꯤ꯫ ꯑꯁꯤꯗ ꯃꯈꯣꯏꯒꯤ ꯃꯤꯑꯣꯏ ꯑꯃ ꯁꯤꯕꯒꯤ ꯋꯥꯅꯤ ꯏꯖꯔꯥꯌꯦꯜꯒꯤ꯫ ꯑꯗꯨꯗꯩꯗꯤ ꯁꯣꯝꯗꯅꯕꯨ ꯑꯉꯥꯡ ꯅꯨꯕꯤꯁꯤ ꯃꯤ ꯑꯉꯥꯡ 18ꯅꯤ꯫ ꯑꯁꯤꯅꯕꯨ ꯍꯧꯖꯤꯛ 10:45ꯀꯤ ꯑꯌꯨꯛꯀꯤ ꯄꯥꯎꯅꯤꯀꯣ꯫ ꯑꯄꯨꯟꯕꯗ ꯒꯥꯖꯥ ꯁꯤꯇꯤꯗ ꯂꯩꯈꯤꯗ꯭ꯔꯤꯁꯨ ꯃꯤ 30ꯒꯤ ꯃꯊꯛꯇꯅꯤ, ꯃꯤ 30ꯒꯤ ꯃꯊꯛꯇꯅꯤ ꯁꯍꯤꯗ ꯑꯣꯏꯔꯤꯁꯦ꯫ ꯑꯁꯤꯗ ꯑꯉꯥꯡ 18 ꯌꯥꯎꯔꯤ꯫ ꯑꯗꯨꯗꯩꯗꯤ ꯁꯣꯝꯗꯅ ꯀꯔꯤ ꯀꯔꯤꯅꯣ ꯃꯥꯅ ꯍꯥꯏꯈ꯭ꯔꯤꯁꯦ? 60 ꯗꯦꯖꯀꯤ ꯁꯤꯁꯐꯥꯌꯔꯁꯦ ꯍꯃꯥꯁꯅꯁꯨ ꯍꯧꯖꯤꯛ 60 ꯗꯦꯖꯀꯤ ꯁꯤꯁꯐꯥꯌꯔꯁꯦ ꯌꯥꯔꯤꯑꯕ, ꯍꯃꯥꯁꯅꯁꯨ ꯌꯥꯔꯤꯑꯕ꯫ ꯑꯗꯨꯒ ꯑꯃꯨꯛꯀ ꯃꯈꯣꯏꯅ ꯃꯔꯩ ꯃꯍꯥ ꯑꯃ ꯇꯧꯕꯒꯤ ꯀꯩꯅꯣꯝꯒꯤ ꯇꯔꯞꯇ, ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯌꯥꯅꯤꯡꯕꯒꯨꯝ ꯌꯥꯅꯤꯡꯗꯕꯒꯨꯝ, ꯑꯁꯤꯒꯤ ꯃꯅꯨꯡꯗ ꯃꯈꯣꯏꯅ ꯊꯥꯗꯣꯛꯇꯧꯔꯤꯁꯤꯅꯕꯨ ꯃꯤꯑꯣꯏ 10, ꯑꯍꯤꯡꯕ ꯃꯤꯑꯣꯏ 10, ꯑꯗꯨꯒ ꯂꯣꯒꯦꯗ ꯃꯤ ꯑꯁꯤꯕ ꯃꯈꯣꯏꯒꯤ ꯏꯖꯔꯥꯌꯦꯜꯒꯤ IDFꯀꯤ ꯃꯗꯩꯗꯤ ꯂꯥꯟꯃꯤ ꯐꯥꯗꯨꯅ ꯊꯝꯈꯤꯕ ꯍꯣꯁꯇꯦꯖꯦꯁ ꯑꯁꯤꯕꯒꯤ ꯍꯛꯆꯥꯡ ꯈꯔ ꯑꯃꯁꯨ ꯊꯥꯗꯣꯛꯄꯩ ꯋꯥꯅꯤ꯫ ꯑꯗꯣ ꯍꯧꯖꯤꯛ ꯐꯥꯎꯕ ꯗꯤꯜꯁꯤ ꯐꯥꯏꯅꯦꯜ ꯑꯣꯏꯗ꯭ꯔꯤ, ꯀꯔꯤ ꯅꯨꯃꯤꯠ ꯑꯣꯏꯒꯗꯧꯔꯤꯕꯅꯣ ꯍꯥꯏꯅ꯫ ꯍꯃꯥꯁ ꯑꯃꯁꯨꯡ ꯑꯃꯦꯔꯤꯀꯥ, ꯏꯖꯔꯥꯌꯦꯜꯒꯤ ꯇꯔꯞꯇꯒꯤ ꯍꯧꯖꯤꯛ ꯐꯥꯎꯕ ꯁꯤ ꯐꯥꯏꯅꯦꯜ ꯑꯣꯏꯗ꯭ꯔꯤ, ꯀꯔꯤ ꯅꯨꯃꯤꯠ ꯑꯣꯏꯒꯗꯧꯔꯤꯕꯅꯣ ꯍꯥꯏꯅ꯫ ꯃꯗꯩꯗꯤ ꯁꯣꯝꯗꯅꯕꯨ ꯏꯔꯥꯟꯒꯤ ꯇꯔꯞꯇꯒꯤꯁꯨ ꯂꯥꯟꯒꯤꯗꯃꯛꯇ ꯄꯨꯔꯥ ꯔꯦꯗꯤ ꯑꯣꯏꯈ꯭ꯔꯦ꯫ ꯏꯔꯥꯟꯒꯤ ꯇꯔꯞꯇꯒꯤꯁꯨ ꯏꯔꯥꯟꯒꯤ ꯃꯈꯣꯏꯒꯤ ꯖꯦꯅꯔꯦꯜ, ꯃꯦꯖꯔ ꯖꯦꯅꯔꯦꯜ ꯑꯗꯨꯅ ꯁ꯭ꯇꯦꯠꯃꯦꯟ ꯑꯃ ꯄꯤꯔꯛꯏ꯫ ꯃꯈꯣꯏꯒꯤ ꯄ꯭ꯔꯣꯃꯤꯁ 3 ꯍꯥꯏꯕ꯭ꯔꯥ ꯀꯔꯤ ꯍꯥꯏ, ꯑꯗꯨꯒꯤꯗꯨꯁꯨ ꯇꯧꯕꯒꯤ, ꯑꯗꯨꯒꯤꯁꯨ ꯃꯈꯣꯏ ꯔꯦꯗꯤꯅꯤ꯫ ꯍꯧꯖꯤꯛꯀꯤ ꯇꯥꯟꯖꯥꯁꯤꯗ ꯃꯥꯁꯨ ꯑꯗꯨꯒꯨꯝꯕ ꯁ꯭ꯇꯦꯠꯃꯦꯟꯗꯨ ꯄꯤꯔꯛꯏꯕꯅꯤ ꯏꯔꯥꯟꯒꯤ ꯇꯔꯞꯇ꯫ ꯑꯗꯣ ꯏꯔꯥꯟꯅ ꯑꯦꯇꯦꯛ ꯇꯧꯕꯁꯤꯅ ꯀꯔꯤ ꯅꯨꯃꯤꯠ ꯇꯧꯒꯗꯧꯔꯤꯅꯣ, ꯑꯗꯨꯗꯤ ꯏꯔꯥꯟꯒ ꯑꯜꯂꯥꯒ ꯈꯪꯅꯈ꯭ꯔꯦ, ꯁꯦꯡꯅ ꯍꯥꯏꯕꯗ ꯑꯗꯨ ꯈꯛꯇꯅꯤ꯫ ꯍꯧꯖꯤꯛ ꯐꯥꯎꯗꯤ ꯁꯤ ꯐꯥꯎ ꯈꯛꯇꯅꯤ꯫ ꯆꯥꯅꯤꯡꯉꯥꯏ ꯊꯛꯅꯤꯡꯉꯥꯏꯁꯨ ꯇ꯭ꯔꯥꯛ 600ꯀꯤ ꯃꯊꯛꯇ ꯒꯥꯖꯥ ꯃꯅꯨꯡꯗ ꯌꯧꯔꯦ꯫ ꯑꯗꯨ ꯌꯧꯔꯤꯕ ꯆꯤꯟꯖꯥꯛꯁꯦ ꯍꯧꯖꯤꯛ ꯃꯈꯣꯏꯅ ꯌꯦꯜꯂꯤꯁꯤ ꯁꯥꯎꯠ ꯒꯥꯖꯥꯗ, ꯑꯩꯈꯣꯏꯒꯤ ꯔꯥꯐꯥ ꯕꯣꯔꯗꯔꯗ꯫ ꯑꯗꯨꯅ ꯑꯍꯣꯝꯗꯒꯤ ꯑꯩꯈꯣꯏꯒꯤ ꯌꯦꯜꯗ ꯆꯤꯟꯖꯥꯛ ꯍꯨꯜꯂꯒ ꯌꯦꯜ ꯀꯧꯁꯤꯟꯕꯗꯣ, ꯑꯗꯨꯒꯤ ꯃꯑꯣꯡꯗꯅꯤ ꯃꯈꯣꯏꯅ ꯁꯦꯟꯇ꯭ꯔꯦꯜ ꯑꯃꯁꯨꯡ ꯅꯣꯔꯠꯇꯒꯤ ꯐꯤꯂꯤꯁꯇꯤꯅꯤ ꯃꯈꯩꯁꯦ ꯀꯧꯊꯣꯛꯏꯁꯦ꯫ ꯀꯧꯊꯣꯛꯂꯒ ꯑꯁꯨꯝ ꯇꯧꯔꯒ ꯃꯈꯣꯏꯅ ꯑꯍꯣꯝꯗ ꯀꯕꯖꯥ ꯇꯧꯍꯧꯕ, ꯑꯗꯨꯒ ꯂꯥꯛꯏꯕ ꯃꯤꯑꯣꯏ ꯃꯈꯩꯁꯤꯅꯕꯨ ꯔꯥꯐꯥ ꯕꯣꯔꯗꯔꯗꯒꯤ ꯑꯗꯨꯝ ꯃꯁꯔ ꯂꯣꯝꯗ ꯏꯟꯁꯤꯟꯈꯤꯕ, ꯑꯗꯨꯒꯨꯝꯕꯒꯤ ꯄꯣꯂꯤꯇꯤꯛꯁꯅꯦ ꯍꯥꯏꯕ꯫ ꯁꯤꯅꯤ ꯍꯧꯖꯤꯛ ꯌꯥꯝ ꯀꯟꯅ ꯅꯩꯅꯔꯤꯁꯦ ꯒꯖꯥ ꯃꯅꯨꯡꯁꯤꯗ꯫ ꯆꯥꯛ ꯑꯦꯟꯁꯥꯡ ꯌꯦꯜꯕꯒꯤ ꯄꯥꯎꯁꯤꯝꯒ, ꯑꯗꯩꯗꯤ ꯁꯣꯝꯗꯅꯕꯨ ꯁꯤꯁꯐꯥꯌꯔꯒꯤ ꯄꯥꯎꯁꯤꯝꯒ, ꯁꯤ ꯈꯛꯇꯅꯤ ꯍꯧꯖꯤꯛ ꯒꯖꯥꯗ꯫ ꯑꯇꯩ ꯀꯔꯤꯝꯇ ꯑꯍꯦꯟꯕ ꯄꯥꯎ ꯂꯩꯇꯦ꯫ ꯑꯗꯩ ꯒꯖꯥꯒꯤ ꯇꯔꯞꯇꯒꯤꯁꯨ ꯔꯣꯀꯦꯠ ꯑꯦꯇꯦꯛ ꯇꯧꯏ꯫ ꯔꯣꯀꯦꯠ ꯑꯍꯨꯝ ꯀꯥꯞꯄꯁꯤꯗ ꯑꯃꯅꯕꯨ ꯏꯟꯇꯔꯁꯦꯞ ꯇꯧꯕꯩ ꯋꯥꯅꯤ ꯏꯖꯔꯥꯌꯦꯜꯒꯤ ꯇꯔꯞꯇ, ꯑꯅꯤ ꯑꯃꯅꯕꯨ ꯒꯖꯥ ꯃꯅꯨꯡꯗ ꯑꯗꯨꯝ ꯔꯣꯀꯦꯠꯁꯦ ꯇꯥꯔꯦ꯫ ꯃꯗꯨ ꯂꯩꯔꯤꯕ ꯕ꯭ꯔꯤꯒꯦꯗ ꯃꯈꯩꯁꯨ ꯊꯣꯛꯄ ꯌꯥꯗ꯭ꯔꯦ, ꯃꯁꯥꯒꯤ ꯇꯔꯅꯦꯜꯗꯩ ꯊꯣꯛꯄ ꯌꯥꯗ꯭ꯔꯦ꯫ ꯍꯥꯏꯗꯤ ꯀꯔꯤꯒꯤ ꯍꯥꯏꯗꯤ 77-80% ꯃꯈꯣꯏꯅ ꯍꯧꯖꯤꯛꯁꯨ ꯃꯈꯣꯏꯒꯤ ꯈꯨꯠꯇꯅꯤ꯫ IDFꯅ ꯍꯧꯖꯤꯛ ꯐꯨꯜ ꯀꯟꯇ꯭ꯔꯣꯜꯅꯤ, 77-80% ꯍꯧꯖꯤꯛꯀꯤ ꯒꯖꯥꯁꯤꯗ꯫ ꯑꯗꯨꯅ ꯉꯁꯥꯏ ꯃꯈꯣꯏꯅ ꯀꯦꯞꯆꯔ ꯇꯧꯔꯤꯕ 77-80%ꯁꯦ, ꯁꯤ ꯍꯃꯦꯁꯥ ꯗ꯭ꯔꯣꯟ ꯑꯃꯁꯨꯡ ꯀꯦꯃꯦꯔꯥ, CC camera ꯑꯃ, ꯀꯦꯃꯦꯔꯥꯁꯤꯅ ꯂꯣꯏꯅ ꯍꯃꯦꯁꯥ ꯑꯩꯈꯣꯏꯒꯤ ꯁꯦꯀꯨꯔꯤꯇꯤꯁꯦ ꯄꯤꯗꯨꯅ ꯂꯩꯔꯤꯕꯅꯤꯅ, ꯃꯈꯣꯏꯅ ꯉꯁꯥꯏ ꯇꯔꯅꯦꯜꯗꯩ ꯊꯣꯛꯂꯛꯄꯗ ꯃꯐꯝꯗꯨ ꯈꯪꯈꯤꯕ ꯇꯥꯔꯒꯗꯤ, ꯑꯗꯨꯅ ꯇꯨꯡꯗ ꯐꯠꯇꯕ ꯊꯣꯛꯂꯛꯀꯅꯤ ꯍꯥꯏꯅ ꯃꯈꯣꯏꯁꯨ ꯖꯃꯤꯟ ꯃꯅꯨꯡꯗꯩ ꯊꯣꯛꯂꯛꯇ꯭ꯔꯕ꯫ ꯋꯥꯌꯨꯡ ꯆꯥꯕ ꯆꯥꯕꯗ ꯊꯣꯛꯂꯛꯂꯒ ꯃꯐꯝ ꯆꯥꯕ ꯆꯥꯕꯗ ꯕꯤꯜꯗꯤꯡ ꯃꯈꯥꯗꯒꯤ, ꯑꯃ ꯃꯈꯥꯗꯒꯤ ꯃꯈꯣꯏꯒꯤ ꯇꯔꯅꯦꯜꯅ ꯐꯥꯎꯒꯠꯂꯨꯕ ꯃꯐꯝꯗꯨꯗꯩ ꯊꯣꯛꯂꯛꯂꯒ, ꯍꯧꯖꯤꯛꯀꯤ IDFꯀꯤ ꯃꯊꯛꯁꯤꯗ ꯂꯥꯟꯁꯦ ꯇꯧꯔꯤꯕꯅꯦꯕ꯫ ꯅꯠꯇ꯭ꯔꯗꯤ ꯃꯈꯣꯏꯁꯨ ꯎꯄꯥꯏ ꯂꯩꯇ꯭ꯔꯥ, ꯃꯈꯣꯏꯁꯨ ꯃꯈꯨꯠ ꯇꯦꯛꯏꯕꯅꯦꯕ꯫ ꯑꯗꯨꯏ ꯃꯊꯛꯇ ꯃꯈꯣꯏꯗ ꯈꯨꯠꯁꯨ ꯈꯨꯠꯂꯥꯏꯁꯨ ꯂꯣꯏꯅ 77-80% ꯗꯤꯁꯇ꯭ꯔꯣꯏ ꯇꯧꯈꯤꯕ ꯇꯥꯔꯒꯗꯤ, ꯑꯗꯨꯒꯤ ꯈꯨꯠꯁꯨ ꯈꯨꯠꯂꯥꯏꯗꯨꯁꯨ ꯑꯁꯨꯛ ꯌꯥꯝꯅ ꯕꯪꯀꯔ ꯕ꯭ꯂꯥꯁꯇꯔ, ꯃꯥꯗ꯭ꯔꯗꯤ ꯑꯃ ꯑꯃ ꯑꯁꯨꯛ ꯌꯥꯝꯅ ꯂꯪꯊꯈ꯭ꯔꯤꯕ ꯕꯣꯝ ꯃꯌꯥꯝꯁꯤꯗ, ꯀꯝꯕ ꯈꯨꯠꯁꯨ ꯈꯨꯠꯂꯥꯏ, ꯀꯝꯕ ꯀꯩꯅꯣꯝꯅ ꯅꯍꯜꯇ ꯐꯥꯎꯕ ꯈꯥꯟ ꯌꯨꯅꯨꯁ ꯑꯃ ꯑꯃꯗ ꯌꯥꯝ ꯁꯥꯊꯤꯅ ꯈꯨꯠꯁꯨ ꯈꯨꯠꯂꯥꯏ, ꯒ꯭ꯔꯦꯅꯦꯗ ꯑꯃ ꯑꯃ ꯌꯥꯝ ꯁꯥꯊꯤꯅ ꯐꯪꯕꯒꯤ ꯋꯥꯅꯤ, ꯍꯃꯥꯁꯀꯤ, ꯑꯜ ꯀꯥꯁꯤꯝꯒꯤ ꯑꯃ ꯑꯃ ꯃꯈꯣꯏꯒꯤ ꯕ꯭ꯔꯤꯒꯦꯗ ꯂꯩꯔꯤꯉꯩꯁꯤꯒꯤ꯫ ꯑꯗꯨꯅ ꯃꯈꯣꯏꯗꯁꯨ ꯈꯨꯠꯁꯨ ꯈꯨꯠꯂꯥꯏꯁꯤ ꯌꯥꯝ ꯁꯥꯊꯤꯅ ꯋꯥꯠꯂꯦ꯫ ꯑꯗꯨꯒ ꯂꯣꯒꯦꯗ ꯁꯣꯝꯗ ꯁꯤꯔꯤꯌꯥꯒꯤꯁꯨ ꯂꯝꯕꯤ ꯇꯠꯂꯝꯅꯤꯅ ꯀꯔꯤꯝꯇ ꯎꯄꯥꯏ ꯂꯩꯇ꯭ꯔꯦ꯫ ꯑꯗꯨꯗꯩꯗꯤ ꯂꯣꯏꯅꯃꯛ ꯍꯦꯟꯅ ꯏꯝꯄꯣꯔꯇꯦꯟ ꯍꯥꯏꯕꯨ ꯍꯧꯖꯤꯛ ꯐꯥꯎꯕ ꯂꯦꯕꯅꯟꯒꯤ ꯇꯔꯞꯇ ꯁ꯭ꯇꯦꯠꯃꯦꯟ ꯂꯥꯛꯇ꯭ꯔꯦ꯫ ꯂꯦꯕꯅꯟ ꯃꯅꯨꯡꯗ ꯃꯈꯣꯏꯒꯤ ꯚꯦꯍꯤꯀꯜ ꯈꯔ, ꯃꯥꯗ꯭ꯔꯩꯗꯤ ꯕꯨꯜꯗꯣꯖꯔ ꯈꯔ ꯄꯨꯗꯨꯅ ꯆꯪꯁꯤꯟꯈ꯭ꯔꯕꯅꯤ IDFꯀꯤ ꯂꯥꯟꯃꯤꯅ ꯂꯦꯕꯅꯟ ꯕꯣꯔꯗꯔꯗ꯫ ꯑꯗꯨꯒꯤꯁꯨ ꯃꯈꯣꯏꯒꯤ ꯇꯔꯞꯇ ꯀꯔꯤꯝꯇ ꯄꯥꯎꯁꯤ ꯄꯤꯔꯛꯇ꯭ꯔꯤ꯫ ꯑꯗꯨꯗꯩꯗꯤ ꯍꯤꯖꯕꯨꯜꯂꯥꯒꯤ ꯍꯧꯖꯤꯛꯀꯤ ꯂꯤꯗꯔ ꯅꯏꯝ ꯀꯥꯁꯤꯃꯤꯗꯨꯅꯁꯨ ꯁ꯭ꯇꯦꯠꯃꯦꯟ ꯑꯃ ꯄꯤ, ꯃꯈꯣꯏ ꯈꯨꯠꯁꯨ ꯈꯨꯠꯂꯥꯏ ꯑꯃꯐꯥꯎ ꯊꯥꯗꯣꯛꯂꯣꯏ, ꯈꯨꯠꯁꯨ ꯈꯨꯠꯂꯥꯏ ꯊꯥꯗꯣꯛꯀꯅꯤ ꯀꯔꯝ ꯃꯇꯝ, ꯖꯕ ꯇꯛ ꯍꯧꯖꯤꯛꯇ ꯃꯈꯣꯏꯅ ꯕꯣꯔꯗꯔꯗ ꯍꯧꯖꯤꯛ ꯃꯈꯣꯏꯅ ꯂꯥꯏ ꯁꯥꯗꯨꯅ ꯂꯩꯔꯤꯁꯦ IDFꯅ, ꯁꯤ ꯄꯨꯝꯅꯃꯛꯁꯤ ꯆꯪꯈꯤꯗꯕ ꯇꯥꯔꯒꯗꯤ ꯈꯨꯠꯁꯨ ꯈꯨꯠꯂꯥꯏ ꯊꯥꯗꯣꯛꯂꯣꯏ ꯍꯥꯏꯅ ꯅꯌꯤꯝ ꯀꯥꯁꯤꯃꯤꯒꯤ ꯇꯔꯞꯇꯒꯤ ꯁ꯭ꯇꯦꯠꯃꯦꯟꯅꯤ ꯁꯤꯃ꯫ ꯑꯗꯣ ꯏꯔꯥꯟꯁꯨ ꯔꯦꯗꯤꯅꯤ ꯂꯥꯟꯒꯤꯗꯃꯛꯇ, ꯑꯃꯦꯔꯤꯀꯥꯁꯨ ꯑꯗꯨꯝ ꯙꯝꯀꯤꯁꯤ ꯇꯧꯔꯤ ꯇꯣꯏꯅ ꯇꯣꯏꯅ꯫ ꯑꯗꯣ ꯍꯧꯖꯤꯛꯇ ꯅꯩꯅꯔꯤꯁꯤ ꯁꯤꯁꯐꯥꯌꯔ ꯑꯃꯁꯨꯡ ꯆꯥꯅꯤꯡꯉꯥꯏ ꯊꯛꯅꯤꯡꯉꯥꯏ ꯁꯤꯒꯤꯅꯤ꯫ ꯁꯤꯕꯕꯨꯗꯤ ꯅꯨꯃꯤꯠ ꯆꯨꯞꯄ ꯁꯤꯔꯤꯕꯅꯤ, ꯒꯖꯥ ꯃꯅꯨꯡꯗ ꯅꯨꯃꯤꯠ ꯆꯨꯞꯄ ꯁꯍꯤꯗ ꯑꯣꯏꯔꯤꯕꯅꯤ꯫ ꯅꯍꯤꯁꯨ ꯃꯤ 100ꯗꯒꯤ 20 ꯇꯥꯕ, 100ꯗꯒꯤ 19 ꯇꯥꯕꯅꯤ ꯁꯍꯤꯗ ꯑꯣꯏꯔꯤꯁꯦ ꯑꯄꯨꯟꯕꯗ꯫ ꯑꯁꯤꯗ ꯑꯉꯥꯡ ꯅꯨꯕꯤ ꯃꯌꯥꯝ ꯑꯃ ꯌꯥꯎꯔꯕꯅꯤ꯫ ꯑꯗꯩꯗꯤ ꯍꯧꯖꯤꯛ ꯂꯣꯏꯅꯃꯛꯇ ꯍꯦꯟꯅ ꯏꯝꯄꯣꯔꯇꯦꯟ ꯑꯣꯏꯕ ꯋꯦꯁ ꯕꯦꯡꯗ, ꯋꯦꯁ ꯕꯦꯡꯗ ꯖꯤꯅꯤꯟ ꯍꯥꯏꯔꯤꯕ, ꯑꯗꯩꯗꯤ ꯇꯕ꯭ꯂꯨꯁ ꯍꯥꯏꯔꯤꯕ ꯑꯁꯤꯒꯨꯝꯕ ꯃꯐꯝ ꯈꯔ ꯂꯩꯔꯤ ꯍꯥꯏꯕ꯫ ꯑꯁꯤꯗ ꯌꯥꯝ ꯁꯥꯊꯤꯅ ꯒ꯭ꯔꯥꯎꯟ ꯑꯣꯄꯔꯦꯁꯟꯁꯦ, ꯑꯌꯨꯛꯀꯤ ꯄꯥꯎꯗ ꯃꯤꯑꯣꯏ ꯑꯍꯨꯝ ꯑꯃꯁꯨ ꯃꯈꯣꯏꯅ ꯀꯥꯞꯇꯨꯅ ꯁꯍꯤꯗ ꯇꯧꯔꯦ꯫ ꯑꯗꯩ ꯑꯗꯨꯒꯤ ꯅꯥꯂꯞ ꯃꯇꯨꯡꯗ ꯖꯦꯅꯤꯟꯗꯁꯨ ꯃꯤꯑꯣꯏ ꯑꯃ ꯃꯈꯣꯏꯅ ꯀꯥꯞꯇꯨꯅ ꯁꯍꯤꯗ ꯑꯣꯏꯔꯤꯕꯅꯤ, IDFꯀꯤ ꯂꯥꯟꯃꯤꯅꯅꯤ ꯍꯥꯏꯔꯤꯁꯦ꯫ ꯑꯁꯨꯝ ꯇꯧꯗꯅ ꯍꯧꯖꯤꯛ ꯈꯥꯟ ꯌꯨꯅꯤꯁꯁꯤꯗ ꯌꯥꯝ ꯁꯥꯊꯤꯅ ꯅꯩꯔꯦ ꯍꯥꯏꯕ꯫ ꯁꯣꯝꯗꯅ ꯒꯥꯖꯥꯁꯤ ꯀꯥꯕꯛ ꯑꯃ 77-80% ꯂꯧꯁꯤꯟꯕ ꯂꯣꯏꯈ꯭ꯔꯦ꯫ ꯑꯍꯣꯝꯗꯅꯕꯨ ꯑꯩꯈꯣꯏꯒꯤ ꯒ꯭ꯔꯥꯎꯟ ꯑꯣꯄꯔꯦꯁꯟꯁꯦ ꯌꯥꯝ ꯀꯟꯅ ꯇꯧꯔꯤ ꯈꯥꯟ ꯌꯨꯅꯤꯁꯁꯤꯗ꯫ ꯑꯗꯨꯅꯤ ꯈꯥꯟ ꯌꯨꯅꯤꯁꯇꯁꯨ ꯀꯥꯞꯅ ꯊꯤꯟꯅꯕꯒꯤ ꯄꯥꯎꯁꯦ ꯑꯗꯨꯝ ꯊꯣꯛꯂꯛꯏ, ꯃꯈꯣꯏꯒꯤ ꯄꯨꯂꯤꯁ ꯂꯩꯔꯤꯗꯨꯒ꯫ ꯑꯗꯨꯒꯤ ꯁꯣꯛ ꯈꯣꯠꯄꯒꯤ ꯄꯥꯎꯁꯤꯗꯤ ꯍꯧꯖꯤꯛꯐꯥꯎ ꯂꯩꯇꯦꯀꯣ꯫ ꯑꯗꯨ ꯀꯔꯤꯒꯨꯝꯕ ꯑꯆꯧꯕ ꯕ꯭ꯔꯦꯀꯤꯡ ꯅ꯭ꯌꯨꯁ ꯊꯣꯛꯂꯛꯑꯗꯤ ꯑꯗꯨꯝ ꯑꯩꯅ ꯄꯥꯎꯁꯦ ꯄꯤꯔꯛꯀꯅꯤ, ꯃꯌꯥꯝ ꯑꯗꯨꯒꯤ ꯇꯦꯟꯁꯟ ꯂꯧꯔꯨꯅꯨ꯫ ꯑꯗꯨ ꯁꯣꯝꯗ ꯑꯩꯁꯨ ꯐꯦꯁꯕꯨꯛꯇ ꯈꯖꯤꯛꯇꯪ ꯅꯩꯅꯕ ꯈꯣꯠꯅꯕ ꯑꯃ ꯌꯥꯎꯔꯦ, ꯅꯨꯄꯤ ꯑꯉꯥꯡ ꯄꯨꯊꯣꯔꯛꯄꯒꯤ ꯁꯣꯁꯦꯜ ꯃꯤꯗꯤꯌꯥꯗ꯫ ꯑꯗꯨꯅ ꯃꯔꯝ ꯑꯣꯏꯔꯒ ꯈꯖꯤꯛꯇꯪ ꯆꯣꯔꯆꯥ ꯑꯣꯏꯅꯔꯦ ꯐꯦꯁꯕꯨꯛꯇ꯫ ꯑꯗꯨꯅ ꯅꯍꯤꯗꯣ ꯄꯥꯎꯗꯣ ꯑꯩꯅ ꯇꯣꯏꯅ ꯇꯣꯏꯅ ꯄꯤꯕ ꯉꯝꯍꯧꯗ꯭ꯔꯦ, ꯃꯌꯥꯝ ꯋꯥꯔꯧꯕ ꯌꯥꯗꯦ꯫ ꯑꯪꯀꯜ ꯗ꯭ꯔꯥꯏꯚꯔꯒꯅꯤ ꯇꯧꯅꯔꯤꯁꯦ꯫ ꯐꯦꯁꯕꯨꯛꯇ ꯁꯦꯡꯅ ꯍꯥꯏꯔꯕꯗ ꯃꯍꯥꯛꯅ ꯅꯨꯄꯤ ꯑꯉꯥꯡ ꯄꯨꯊꯣꯔꯛꯄꯒꯤ ꯑꯩꯅ ꯅꯨꯡꯉꯥꯏꯇꯕ ꯐꯣꯡꯗꯣꯛꯎꯕꯒꯤ ꯑꯗꯨꯒꯤꯅꯤ ꯋꯥꯁꯦ꯫ ꯑꯗꯨ ꯅꯍꯤꯒꯤꯗꯤ ꯁꯤꯗ ꯂꯣꯏꯔꯦ꯫ ꯁꯤ ꯐꯥꯎ ꯈꯛꯇꯅꯤ꯫ ꯑꯗꯣ ꯑꯩꯁꯨ ꯆꯥꯛ ꯆꯥꯅꯤꯡꯅꯤ꯫ ꯏꯟꯁꯥꯡ ꯁꯥꯍꯜꯒꯦ, ꯉꯥ ꯉꯧꯅꯤꯡꯅꯤ꯫ ꯁꯤꯗ ꯂꯣꯏꯖꯔꯦ꯫ ꯑꯁꯂꯥꯃꯨ ꯑꯂꯥꯏꯀꯨꯝ꯫